না, তোমরা কত করে কাটছো এটা কও। ꯍꯦꯜꯂꯣ ꯃꯌꯥꯝ, ꯁꯤꯁꯤꯅꯦ ꯖꯥꯔꯤꯕꯣꯟꯗꯅꯤ, ꯑꯩꯈꯣꯏ ꯅꯨꯄꯥ ꯃꯌꯨꯝꯒꯤ ꯀꯩꯅꯣꯅꯤ, ꯌꯨꯝꯗꯅꯤ꯫ ꯂꯧ ꯐꯧ ꯃꯨꯜꯂꯦ ꯍꯧꯖꯤꯛ, ꯌꯥꯝ ꯁꯤꯅꯔꯤꯁꯦ ꯌꯥꯝ ꯐꯖꯔꯦ꯫ ꯑꯗꯨꯒꯤ ꯑꯩꯅ ꯃꯌꯥꯝꯗ ꯁꯤꯌꯔ ꯇꯧꯅꯤꯡꯅ ꯁꯤ ꯚꯤꯗꯤꯑꯣꯁꯦ ꯁꯤꯌꯔ ꯇꯧꯔꯛꯏꯅꯤ꯫ ꯄꯨꯔꯥ ꯍꯥꯟꯅꯗꯤ ꯂꯧꯁꯦ ꯀꯩꯅꯣ ꯃꯨꯟꯗ꯭ꯔꯤꯗꯗꯤ ꯒ꯭ꯔꯤꯅꯔꯤ ꯉꯥꯛꯇ ꯑꯣꯏꯔꯝꯃꯤꯅ, ꯍꯧꯖꯤꯛ ꯌꯦꯡꯉꯨ ꯀꯌꯥꯝ ꯐꯖꯔꯦ ꯃꯁꯛꯁꯦ, ꯍꯥꯏꯗꯤ ꯒꯣꯜꯗꯟ ꯀꯂꯔ ꯑꯣꯏꯔꯦ ꯐꯧ ꯃꯆꯨꯁꯦ꯫ ꯑꯁꯤ ꯂꯧ ꯐꯧ ꯍꯥꯏꯗꯣ ꯍꯧꯖꯤꯛ ꯐꯧ ꯃꯨꯟꯕ ꯃꯇꯝꯅꯤ꯫ ꯑꯗꯨꯒꯤ ꯑꯩꯅ ꯃꯌꯥꯝꯗ ꯁꯤꯌꯔ ꯇꯧꯔꯛꯏꯅꯤ꯫ ꯍꯧꯖꯤꯛ ꯂꯧꯕꯨꯛ ꯄꯨꯝꯅꯃꯛꯇ ꯁꯤꯒꯤ ꯃꯆꯨ ꯉꯥꯛꯇ, ꯑꯣꯜ ꯑꯁꯥꯝꯗꯅꯤ ꯁꯨꯃꯥꯏꯅ ꯉꯥꯛꯇ ꯃꯆꯨ ꯂꯥꯛꯑꯅꯦꯕ ꯐꯧꯒꯤ ꯁꯤꯅꯔꯤꯁꯦ꯫ ꯑꯗꯨꯅ ꯐꯧ ꯃꯨꯟ ꯃꯇꯝꯅꯤ ꯍꯧꯖꯤꯛ, ꯅꯣꯕꯦꯝꯕꯔ ꯂꯥꯁ ꯗꯤꯁꯦꯝꯕꯔ ꯁ꯭ꯋꯥꯏꯁꯤꯒꯗꯤ ꯐꯧꯁꯦ ꯈꯥꯎꯕ ꯃꯇꯝ ꯂꯥꯛꯑꯅꯦꯕ꯫ ꯑꯗꯨꯒꯤ ꯍꯧꯖꯤꯛꯇꯒꯤꯅꯅꯦ ꯔꯦꯗꯤ ꯇꯧꯔꯤꯕ ꯑꯩꯈꯣꯏ ꯑꯁꯤꯁꯦ ꯐꯖꯅ ꯁꯦꯡꯗꯣꯛꯑꯒꯅꯦ ꯃꯐꯝꯁꯦ, ꯃꯐꯝ ꯑꯃꯁꯦ ꯐꯖꯅ ꯁꯦꯡꯗꯣꯛꯑꯒ ꯑꯁꯦ ꯋꯥꯏ ꯇꯩꯅ ꯇꯧꯅ ꯊꯝꯗꯣꯏꯅꯤ꯫ ꯍꯌꯦꯡ ꯐꯧꯁꯦ ꯀꯩꯅꯣ ꯇꯧꯔꯒ ꯈꯥꯎ ꯂꯣꯏꯔꯒ ꯀꯩꯅꯣ ꯇꯧꯗꯣꯏꯕ, ꯁꯤꯒ ꯄꯨꯔꯛꯑꯒ ꯐꯧꯁꯤꯡꯁꯦ ꯐꯧꯗꯣꯏꯅꯤ꯫ ꯐꯧꯕ ꯅꯠꯇꯦ, ꯍꯣꯏꯅꯦ, ꯐꯧꯁꯤꯡꯁꯦ ꯃꯔꯥ ꯊꯥꯕ ꯍꯥꯏꯗꯣ꯫ ꯁꯤꯅ ꯌꯦꯡꯉꯨ ꯃꯌꯥꯝ, ꯀꯦꯁꯔꯤꯒꯤꯗ ꯂꯥꯛꯑꯦ꯫ ꯁꯤꯗꯤ ꯃꯤꯅ ꯇꯨꯍꯟꯕ ꯕ꯭ꯂꯥꯎꯁꯅꯤ, ꯔꯦꯗꯤꯃꯦꯗ ꯌꯣꯟꯕ ꯅꯠꯇꯦ, ꯁꯤ ꯃꯤꯅ ꯇꯨꯍꯜꯂꯤꯕ꯫ ꯕ꯭ꯂꯥꯎꯁꯁꯦ꯫ ꯁꯤꯁꯦ꯫ ꯃꯃꯥꯗꯣ ꯀꯩꯗꯧꯔꯤꯅꯣ? ꯃꯃꯥ ꯀꯩꯗꯧꯒꯦ? ꯐꯖꯩ ꯌꯥꯝꯅ꯫ ꯃꯥꯏ ꯗꯤꯖꯥꯏꯟꯗꯣ ꯌꯦꯡꯒꯦꯌꯣ꯫ ꯁꯤ ꯕ꯭ꯂꯥꯎꯁ ꯌꯥꯝ ꯄꯥꯛꯑꯦ꯫ ꯀꯩꯅꯣ ꯇꯧꯔꯦ꯫ ꯎꯗ꯭ꯔꯦ ꯀꯂꯔꯁꯦ꯫ ꯁꯦ ꯐꯨꯜ ꯋꯥꯔꯛꯅꯤꯀꯣ꯫ ꯐꯨꯜ ꯋꯥꯔꯛꯅꯤ ꯄꯨꯔꯥ꯫ ꯁꯦ 6,500꯫ Work is going on. Newcomer ꯉꯥꯛꯇꯅꯤ꯫ ꯃꯥ, ꯁꯦ ꯐꯨꯜ ꯕ꯭ꯂꯥꯎꯁ, ꯐꯨꯜ ꯁ꯭ꯂꯤꯞꯁꯨ ꯍꯧꯖꯤꯛ ꯏꯪꯊꯝꯊꯥꯅꯤꯅꯀꯣ꯫ ꯁꯤꯁꯨ꯫ ꯁꯤꯅꯤꯁꯦ ꯃꯌꯥꯝ, ꯁꯤꯅꯤ ꯃꯄꯥꯟꯒꯤ ꯚ꯭ꯌꯨ꯫ ꯃꯅꯤꯄꯨꯔꯤ ꯕꯁꯇꯤ ꯄꯜꯇꯟ ꯕꯖꯥꯔꯒꯤ ꯚ꯭ꯌꯨꯅꯤ ꯁꯤꯒꯤ ꯌꯦꯡꯕ ꯐꯪꯉꯤ꯫ यहाँ से ना? हाँ, यहाँ से। एक कर दिया, ये भी खोलो इतना से। ꯕ꯭ꯂꯥꯎꯁꯁꯨ ꯇꯨꯔꯤ꯫ Which one? ꯀꯪꯂꯥ ꯀꯦꯟꯗꯜ꯫ ꯁꯤꯅ ꯑꯉꯥꯡꯒꯤ꯫ ꯑꯃꯨꯛꯈꯛꯁꯨ ꯎꯍꯟꯈ꯭ꯔꯕꯅꯤ ꯃꯌꯥꯝꯗ, ꯌꯦꯡꯍꯟꯈꯤ꯫ ꯁꯤꯅ ꯄꯇꯤ ꯄꯣꯠꯂꯤ꯫ ꯁꯤꯁꯦ꯫ ꯁꯤ ꯔꯦꯗꯤꯃꯦꯗ ꯕ꯭ꯂꯥꯎꯁ ꯅꯠꯇ꯭ꯔꯅꯦ? ꯑꯣ꯫ ꯔꯦꯗꯤꯃꯦꯗ ꯕ꯭ꯂꯥꯎꯁꯁꯨ ꯌꯣꯜꯂꯤ ꯁꯦ ꯃꯌꯥꯝ꯫ ꯇꯨꯍꯟꯕꯁꯨ, ꯌꯣꯟꯕꯁꯨ꯫ ꯁꯤꯗꯤ ꯅꯪ ꯌꯥꯝ ꯑꯐꯕ ꯐꯤꯅꯤ ꯁꯤꯒꯁꯤꯗꯤ꯫ ꯁꯤꯅꯤ ꯃꯌꯥꯝꯗ ꯑꯩꯅ ꯉꯥꯛꯇꯪ ꯌꯦꯡꯍꯟꯅꯤꯡꯅ ꯇꯧꯕꯅꯤ꯫ ꯑꯁꯤ ꯂꯣꯏ ꯗꯥꯏ ꯇꯧꯔ ꯂꯥꯛꯏꯅꯤꯗ ꯁꯤꯗꯩ ꯃꯌꯥꯝꯗꯣ꯫ ꯂꯣꯏ ꯗꯥꯏ ꯇꯧꯔ ꯂꯥꯛꯏꯅꯤ꯫ ꯁꯨꯃꯥꯏꯅ꯫ ꯑꯩꯅ ꯁꯤꯃ ꯂꯧꯔꯦ꯫ ꯂꯥꯏ ꯈꯨꯔꯨꯝꯕꯗ ꯇꯧꯅꯕꯒꯤ ꯐꯅꯦꯛ ꯍꯥꯏꯇꯥꯔꯦ꯫ ꯁꯤ ꯀꯂꯔꯁꯦ ꯑꯩꯒꯤꯅꯦ ꯀꯩꯅꯣ ꯂꯩꯌꯦꯕ, ꯃꯔꯨꯟ ꯀꯂꯔꯗꯣ ꯑꯗꯨ ꯂꯩꯌꯦꯕ꯫ ꯁꯤꯒꯨꯝꯕ ꯃꯆꯨꯗ ꯒꯣꯜꯗꯦꯟꯁꯦ ꯂꯩꯇꯕ ꯑꯩꯉꯣꯟꯗ꯫ ꯑꯣ, ꯑꯠꯆꯥ, ꯑꯠꯆꯥ꯫ ꯁꯤ ꯒꯣꯜꯗꯦꯟꯁꯦ ꯑꯩ, ꯀꯌꯥ ꯄꯤꯅꯣ ꯑꯩ ꯈꯪꯗꯦ꯫ ꯑꯩ ꯑꯃꯨꯛꯇ ꯕ꯭ꯂꯥꯎꯁ ꯑꯍꯨꯝꯒ ꯁꯤꯒ ꯂꯧꯒꯅꯦꯕ꯫ ꯑꯗꯨꯅꯤ꯫ ꯁꯤꯁꯦ ꯑꯃ ꯂꯧꯔꯅꯤ꯫ ꯑꯁꯤ ꯆꯥꯗꯔꯁꯤꯒ ꯄꯥꯒꯦ ꯇꯧꯕ꯫ ꯂꯥꯏ ꯈꯨꯔꯨꯝꯅꯕꯒꯤ ꯁꯤꯝꯄꯜ ꯑꯇꯣꯞꯄ ꯂꯧꯔꯅꯤ꯫ ꯁꯤ ꯕ꯭ꯂꯥꯎꯁꯁꯤ ꯌꯦꯡꯉꯨꯁꯤ ꯃꯌꯥꯝ꯫ ꯁꯤꯗꯁꯨ ꯂꯩꯌꯦꯕ꯫ ꯄꯣꯠꯂꯤ꯫ ꯃꯤ ꯑꯊꯥꯞꯄ ꯑꯊꯥꯞꯄꯗꯒꯤꯁꯨ ꯂꯥꯛꯑꯦ ꯂꯧꯕ꯫ ꯑꯁꯤ ꯀꯌꯥꯝꯀ ꯑꯣꯏꯔꯝꯒꯅꯤ ꯁꯤ ꯐꯅꯦꯛꯁꯦ? ꯁꯤ ꯊꯥꯏꯅꯒꯤꯅꯤ, ꯍꯧꯖꯤꯛꯇꯤ ꯍꯥꯞꯇ꯭ꯔꯦ꯫ ꯑꯗꯨꯅꯤ ꯄꯨꯔꯅꯥꯅꯤ꯫ ꯑꯇꯩ ꯂꯩꯇ꯭ꯔꯕꯣ? ꯁꯤꯇꯔꯣ? ꯁꯤꯇꯅꯤꯌꯦ꯫ ꯐꯤ ꯃꯤꯅ ꯂꯩꯃꯟꯈꯤꯅ ꯂꯩꯁꯜꯂꯛꯇ꯭ꯔꯦ ꯐꯤ꯫ ꯅꯪꯅ ꯃꯌꯥꯝ ꯂꯩꯔꯅꯤ, ꯁꯦꯝꯃ ꯂꯩ꯫ ꯃꯌꯥꯝꯅ ꯂꯩ꯫ ꯁꯦ ꯖꯥꯝ ꯌꯥꯝ ꯂꯩꯌꯦ, ꯁꯦ ꯇ꯭ꯔꯥꯐꯤꯛ ꯖꯥꯝ ꯂꯩ꯫ ꯃꯅꯤꯄꯨꯔꯤ ꯕꯁꯇꯤꯗꯅꯤ ꯁꯤꯁꯦ꯫ ꯃꯌꯥꯝ ꯌꯣꯜꯂꯤꯁꯦ ꯌꯦꯡꯉꯨ, ꯃꯤꯇꯩꯔ꯫ ꯔꯣꯗ ꯁꯥꯏꯗꯇ꯫ ꯉꯥꯔꯤ, ꯁꯣꯏꯕꯨꯝ, ꯁꯤꯅ ꯀꯩꯅꯣ? ꯀꯔꯤ ꯂꯧꯒꯦ, ꯃꯦꯝꯃ? ꯌꯦꯡꯉꯤ, ꯁꯤ ꯀꯔꯤꯅꯣ? ꯁꯤ ꯀꯔꯤ ꯄꯥꯟꯅꯣ, ꯏꯃꯥ? ꯑꯣ꯫ ꯊꯔꯣꯏꯁꯨ ꯌꯣꯜꯂꯦ꯫ ꯑꯁꯤꯁꯦ ꯀꯔꯤꯅꯣ ꯈꯪꯗꯦꯕ꯫ ꯀꯌꯥ ꯌꯥꯔꯦ? ꯂꯨꯔꯦꯅ ꯌꯥꯔꯦ꯫ ꯃꯣꯔꯣꯛ ꯍꯥꯞꯄꯤꯔꯦ꯫ ꯑꯗꯣ ꯁꯤꯁꯦ ꯀꯔꯤꯅꯣ ꯍꯥꯏꯕ ꯁꯤꯁꯦ? ꯄꯥꯟ, ꯄꯥꯟ꯫ ꯀꯔꯤ ꯄꯥꯟꯅꯣ? ꯈꯣꯟꯖꯥꯏ ꯄꯥꯟ꯫ ꯈꯣꯟꯖꯥꯏ ꯄꯥꯟ ꯍꯥꯏ ꯁꯤꯁꯦ꯫ ꯈꯣꯟꯖꯥꯏꯒꯁꯦ꯫ ꯁꯤꯅꯤ ꯅꯨꯡꯗꯥꯡꯒꯤ ꯚ꯭ꯌꯨꯅꯤ ꯁꯤꯁꯦ꯫ ꯅꯨꯡꯗꯥꯡ ꯍꯥꯏꯗꯤ ꯑꯩꯈꯣꯏꯅꯦ ꯄꯨꯡ 5:30ꯒꯤ ꯚ꯭ꯌꯨꯅꯤ ꯁꯦ ꯃꯌꯥꯝ꯫ ꯒꯨꯋꯥꯍꯥꯇꯤ ꯁꯣꯝꯗꯅ ꯑꯦꯄꯣꯂꯣ ꯍꯣꯁꯄꯤꯇꯥꯜ ꯂꯩꯔꯦ꯫ ꯁꯣꯝ ꯁꯥꯏꯗꯇ ꯁꯤ ꯕ꯭ꯔꯤꯖꯀꯤ ꯁꯣꯝ ꯋꯥꯡꯗ ꯑꯦꯄꯣꯂꯣ ꯍꯣꯁꯄꯤꯇꯥꯜ ꯂꯩ꯫ ꯁꯤꯅꯤ ꯒꯨꯋꯥꯍꯥꯇꯤ ꯁꯤꯇꯤꯒꯤ ꯚ꯭ꯌꯨ, ꯏꯚꯤꯅꯤꯡ ꯚ꯭ꯌꯨ꯫ एक का 25 ये वाला मलाई का लड्डू। ठीक है, दे दो। ꯁꯤ ꯃꯂꯥꯏ꯫ चाय कहाँ बनाता है? चाय बनाने वाला आदमी तो दिखाई नहीं। ꯀꯣ, ꯆꯨꯝꯗ ꯑꯗꯨꯝ ꯊꯛꯑꯁꯤꯔꯥ? ꯁꯤꯁꯤ ꯃꯤꯊꯥꯏ ꯗꯨꯀꯥꯟꯅꯤ, ꯅꯥꯠꯖꯤ ꯍꯥꯏꯅ ꯑꯩꯈꯣꯏ ꯁꯤꯒ ꯌꯥꯝꯅ ꯄꯣꯄꯨꯂꯔ ꯑꯣꯏ꯫ ꯆꯍꯤ ꯑꯃ ꯍꯦꯜꯂꯦ ꯍꯥꯡꯕꯗꯤ ꯁꯤ꯫ ꯀꯤꯟꯇꯨ ꯁꯤꯒꯤ ꯄꯦꯛꯀꯣ ꯀꯩꯌꯣ ꯃꯤꯊꯥꯏ, ꯍꯧꯖꯤꯛꯀꯥꯟ ꯃꯤꯊꯥꯏ ꯌꯥꯝ ꯆꯥꯟꯅꯗꯦ ꯃꯤꯁꯤꯡꯁꯦ ꯍꯥꯏꯔꯁꯨ ꯗꯨꯀꯥꯟ ꯂꯣꯏ ꯍꯥꯡꯉꯦ, ꯃꯤ ꯌꯥꯝꯅ ꯚꯤꯔ ꯑꯣꯏ ꯁꯤꯒ꯫ ꯁꯤꯅ ꯀꯦꯛ ꯂꯩꯔꯦ, ꯐ꯭ꯔꯨꯠꯀꯤ ꯀꯦꯛꯅꯤ ꯁꯤꯁꯦ꯫ ꯑꯣꯟꯂꯤ ꯐ꯭ꯔꯨꯠꯁꯅ ꯁꯥꯕ ꯀꯦꯛꯇꯨꯅꯤ꯫ Special fruit cake. हाँ, ब्लॉग में होती है। क्या क्या मिठाई है इसमें? ये लड्डू है ना, लड्डू ये सब बढ़िया है, चलते हैं ना। पहले तो यहाँ डोसा वोसा बनाता था ना, ꯑꯁꯤꯒ ꯍꯥꯟꯅ ꯆꯥꯏ, ꯗꯣꯁꯥ ꯀꯩꯀꯩ ꯁꯨꯝ ꯕꯅꯥꯏ꯫ ꯑꯁꯤ ꯌꯦꯡꯉꯨꯁꯦ ꯃꯌꯥꯝ꯫ ꯁꯦ ꯑꯩꯈꯣꯏ ꯁꯦ ꯐꯝꯅꯁꯨ, ꯐꯝꯕ ꯍꯥꯏꯗꯤ ꯂꯦꯞ ꯂꯦꯞꯅ ꯆꯥꯕꯒꯤꯅꯦ ꯁꯨꯕꯤꯙꯥ ꯂꯩꯌꯦꯕ ꯁꯤꯗ꯫ ꯁꯤꯁꯦ ꯌꯦꯡꯉꯨꯁꯦ ꯃꯌꯥꯝ꯫ ꯃꯤꯊꯥꯏ ꯗꯨꯀꯥꯟ ꯍꯥꯏꯗꯣ ꯁꯤꯅꯤ꯫ ꯚꯦꯔꯥꯏꯇꯤꯁ ꯑꯣꯐ ꯃꯤꯊꯥꯏ꯫ वैसे ये बिकता है, ऐसा डब्बा वाला नहीं, बनाया हुआ ये बिकता है। सदाबहार सोन पापड़ी। और ये क्या, चॉकलेट? ꯁꯤ ꯃꯤꯊꯥꯏ ꯉꯥꯛꯇꯅꯤ ꯁꯦ꯫ हो गया मेरा? 65, 65। ꯁꯤꯁꯦ ꯑꯩ ꯆꯥꯖꯒꯦ ꯁꯤꯁꯦ꯫ ꯃꯂꯥꯏꯒꯤ ꯂꯗꯨ꯫ ꯔꯁꯒꯨꯜꯂꯥ ꯚꯦꯔꯥꯏꯇꯤꯁ ꯑꯆꯧꯕꯅꯦ, ꯃꯆꯥꯅꯦ, ꯔꯁꯒꯨꯜꯂꯥ ꯂꯣꯏꯅ ꯁꯨꯅꯕ ꯂꯩꯔꯦ꯫ ꯔꯁꯃꯂꯥꯏ ꯀꯩꯀꯩ꯫ ভাল, ভাল, ভাল। আপোনাৰ ভাল? वीडियो बनाए। टेस्टी। मोदक, मोदक सब जगह नहीं मिलता। ꯁꯤꯅꯤꯀꯣ ꯃꯤꯊꯥꯏ ꯗꯨꯀꯥꯟ ꯀꯥꯏꯁꯦ꯫ ꯆꯥꯗ꯭ꯔꯁꯨ ꯄꯦꯜꯂꯦ꯫ ꯁꯤ ꯀꯆꯣꯔꯤ ꯀꯌꯥ ꯆꯥꯎꯔꯤꯁꯦ꯫ ꯆꯤꯛꯀꯤ꯫ ꯁꯤꯁꯨ ꯍꯥꯎꯕꯅꯤ, ꯇꯦꯁꯇꯤ꯫ ꯁꯤ ꯄꯣꯠꯁꯦ ꯍꯥꯎꯕꯅꯦ, ꯂꯣꯏꯁꯤꯜꯂꯤꯕ ꯑꯗꯨ ꯁꯤꯁꯦ꯫ ꯁꯤ ꯍꯥꯎꯕꯅꯤꯅ ꯂꯣꯏꯁꯤꯜꯂꯤ꯫ ꯄꯅꯤꯔꯒꯤ ꯃꯤꯊꯥꯏ ꯍꯥꯏꯌꯦ, ꯒꯣꯖꯥ꯫ ꯒꯣꯖꯥ ꯍꯥꯏꯗꯤ ꯄꯅꯤꯔꯒꯤ ꯒꯣꯖꯥ꯫ ꯁꯤꯅ ꯕꯦꯀꯔꯤ ꯐꯨꯗꯁ꯫ ꯃꯥꯏꯁꯤꯁꯨ ꯖꯤꯂꯤꯕꯤꯒ ꯌꯣꯜꯂꯝꯃꯤꯅꯦ ꯁꯦ꯫ ꯑꯩ ꯎꯔꯝꯗꯕ꯫ ꯁꯨꯝ ꯃꯤ ꯂꯥꯛꯑꯦ ꯃꯤꯊꯥꯏ ꯗꯨꯀꯥꯟꯁꯤꯒ ꯁꯨꯝ꯫ ꯁꯤ ꯂꯣꯏ ꯄꯣꯠꯁꯤꯡꯁꯤꯒ꯫ ꯁꯦ ꯑꯩꯈꯣꯏ ꯌꯨꯝ ꯃꯅꯥꯛꯇ ꯂꯩ꯫ ꯁꯤꯁꯦ ꯃꯌꯥꯝ ꯂꯥꯏꯠꯇ ꯎꯗ꯭ꯔꯦꯀꯣ, ꯅꯥꯊ, NATH ꯁꯦ꯫ ꯅꯥꯊꯖꯤ ꯁ꯭ꯋꯤꯠꯁꯅꯤ ꯁꯦ, ꯅꯥꯊꯖꯤ꯫ ꯅꯥꯊꯖꯤ ꯁ꯭ꯋꯤꯠꯁꯅꯤ꯫ ꯍꯥꯟꯅ ꯁꯣꯝꯒꯤꯁꯤꯒ ꯖꯤꯇꯣꯟꯁꯤꯒ ꯀꯩꯅꯣ ꯇꯧꯔꯝꯃꯤ, ꯗꯣꯁꯥꯅꯦ, ꯑꯗꯨꯁꯨ ꯄꯥꯄ꯭ꯔꯤ ꯆꯥꯠ, ꯑꯥꯂꯨ ꯇꯤꯛꯀꯤ ꯆꯥꯠ, ꯁꯃꯣꯁꯥ ꯆꯥꯠ, ꯔꯥꯁ ꯀꯁꯃꯤꯔꯤ ꯆꯥꯠ, ꯑꯁꯤꯒꯨꯝꯕꯁꯦ ꯌꯣꯜꯂꯝꯃꯤꯅꯤ ꯁꯦ ꯐꯨꯗ ꯑꯥꯏꯇꯦꯝꯁꯤꯡꯁꯦ ꯅꯥꯊ ꯁ꯭ꯋꯤꯠꯁꯁꯤꯒ꯫ ꯁꯤꯒ ꯍꯧꯖꯤꯛ ꯑꯗꯣ ꯃꯤꯁꯤꯡꯗꯣ ꯌꯥꯝꯅ ꯀꯩꯅꯣ ꯑꯣꯏꯗꯦ, ꯑꯁꯤꯒ ꯆꯥꯅꯕ ꯃꯤꯗꯣ ꯋꯥꯠꯄꯅꯤꯅꯅꯦ ꯃꯣꯏ ꯍꯟꯗꯣꯔꯦ꯫ ये चाय बना रहे? क्या दूध का चाय? हाँ, दूध का चाय। वाओ, दूध का चाय। और इस साइड में ꯖꯤꯂꯤꯕꯤ꯫ ꯑꯁꯤꯒ ꯂꯦꯞꯄ ꯂꯦꯞꯄ ꯆꯥꯕ, ꯑꯩꯈꯣꯏ ꯃꯄꯥꯟꯂꯣꯝꯗ ꯆꯥꯅꯕ ꯑꯗꯨꯃꯥꯏꯅ ꯂꯦꯞꯄ ꯂꯦꯞꯄꯒ ꯁꯤ ꯆꯥꯐꯝꯁꯨ ꯂꯩ꯫ ꯁꯤ ꯃꯣꯏ ꯃꯊꯛꯇ ꯖꯤꯂꯤꯕꯤ꯫ ꯚꯤꯗꯤꯑꯣ꯫ ꯁꯤꯅ ꯖꯤꯂꯤꯕꯤ꯫ इसका कलर नहीं है ना, व्हाइट? क्या क्या, घी का या ऐसे देता? क्या जलेबी है? घी का। इसमें तो कलर दिखाई नहीं दे रहा है, लाल कलर नहीं है, ये सिंपल। ओ, इसमें कलर, अच्छा, अच्छा, इसमें डिबा देगा, अच्छा। ꯁꯤꯒꯅ ꯖꯤꯂꯤꯕꯤꯁꯦ ꯍꯧꯔꯒ ꯍꯥꯞꯇꯣꯏꯕ, ꯑꯗꯨꯒ ꯃꯆꯨꯁꯦ ꯉꯥꯡꯗꯣꯏꯕ꯫ वीडियो बना रहे हैं, ब्लॉग में देखा। और ये किस लिए है? ओ, पहले वो पार्टी उर्टी में लेके जाते क्या? पापड़ी चाट वो सब बनाने के लिए क्या? अच्छा। ꯁꯤꯅꯤ ꯁꯤ ꯃꯌꯥꯝ, ꯁꯤꯅ ꯗꯨꯀꯥꯟꯁꯦ꯫ ꯁꯤꯒ ꯅꯨꯡꯉꯥꯏꯕꯅꯤ ꯃꯌꯥꯝ ꯂꯥꯛꯄ꯫ ꯍꯧꯖꯤꯛ ꯃꯤ ꯈꯔ ꯍꯥꯡꯉꯤ꯫ ꯑꯗꯣ ꯑꯣꯐꯤꯁ ꯍꯜꯂꯛꯄ ꯃꯇꯝꯁꯤ ꯃꯤ ꯌꯥꯝꯅ ꯚꯤꯔ ꯑꯣꯏꯌꯦꯕ꯫ ꯁꯤ ꯃꯄꯥꯟꯂꯣꯝꯒꯤ ꯃꯤ, ꯍꯥꯏꯗꯤ ꯀꯩꯅꯣꯅ ꯇꯧꯕꯅꯤꯅꯅꯦ, ꯃꯤ ꯃꯌꯥꯝ ꯑꯃ ꯂꯥꯛꯏ꯫ ꯁꯤꯒ ꯑꯆꯥꯄꯣꯠꯁꯨ ꯃꯌꯥꯝ ꯑꯃ ꯂꯩ ꯁꯤꯒ꯫ ꯁꯤ ꯄꯨꯖꯥ, ꯃꯥꯅꯦ ꯑꯗꯨꯅꯤ, ꯀꯩꯅꯣ, fresh paneer, curd, sweet curd, milk and cream sold here. ꯁꯤ ꯌꯦꯡꯉꯨꯁꯦ, ꯐ꯭ꯔꯦꯁ꯫ ꯑꯗꯨꯅꯦ, ꯑꯊꯨꯝꯕ ꯆꯥꯟꯅꯗꯦ ꯍꯥꯏꯔꯁꯨꯅꯦ, ꯁꯤꯒꯗꯤ ꯁꯨꯝ ꯂꯥꯛꯏ, ꯁꯦꯜ ꯑꯣꯏꯌꯦꯕ꯫ ꯁꯤ ꯗꯨꯀꯥꯟꯁꯦ ꯆꯍꯤ ꯑꯃ ꯍꯦꯜꯂꯦꯀꯣ, 2 ꯌꯔꯁ ꯔꯣꯝ ꯑꯣꯏꯔꯝꯅꯤ ꯁꯤ ꯍꯥꯡꯉꯤꯁꯦ꯫ ꯁꯨꯝ ꯂꯥꯛꯏ ꯃꯤ꯫ ꯌꯥꯝ ꯅꯥꯟꯅ ꯇꯧꯔꯤ ꯃꯣꯏꯁꯤꯒ꯫ ꯄꯅꯤꯔꯒ ꯂꯣꯏ ꯐ꯭ꯔꯦꯁ ꯌꯣꯜꯂꯤꯁꯦ, ꯀꯔꯗ, ꯄꯅꯤꯔ꯫ ꯃꯤꯁꯤꯡꯁꯦ ꯑꯍꯣꯡꯕ ꯆꯥꯅꯤꯡꯉꯦ꯫ ꯑꯗꯨꯅꯦ, ꯑꯍꯣꯡꯕ ꯆꯥꯅꯤꯡꯉꯦꯅ ꯃꯣꯏ ꯑꯇꯥꯡꯕꯁꯤꯗꯤ ꯆꯥꯗ꯭ꯔꯦꯕ꯫ ꯗꯣꯁꯥ ꯂꯨꯄꯥ 100, 100 रुपीज़ का था ना मसाला डोसा, और 80 रुपीज़ का प्लेन डोसा। ꯑꯗꯨꯕꯨ ꯆꯥꯕꯤꯅꯕ ꯃꯤ ꯂꯩꯇꯦ ꯍꯥꯏ꯫ ꯌꯥꯝꯅ ꯁꯁꯇꯥ, ꯍꯣꯡꯅ ꯄꯥꯝꯕꯗꯣ, ꯑꯗꯨꯅ ꯁꯤꯠꯇꯔꯦ꯫ ꯑꯗꯨꯅ ꯃꯣꯏ ꯌꯣꯟꯗꯔꯦ꯫ ꯑꯗꯨꯅꯤ ꯁꯤ ꯃꯌꯥꯝꯁꯤꯗꯤ ꯎꯠꯈ꯭ꯔꯦ ꯑꯗꯨꯝ꯫ ꯑꯗꯨꯅꯤ ꯑꯩ ꯃꯌꯥꯝꯗ ꯒꯨꯋꯥꯍꯥꯇꯤꯗꯅꯦ ꯂꯣꯏ ꯑꯦꯕꯟꯗꯦꯟ ꯍꯥꯏꯗꯣ ꯃꯌꯥꯝ ꯑꯃ ꯁꯨꯃꯥꯏꯅ ꯃꯤꯊꯥꯏ ꯗꯨꯀꯥꯟ ꯂꯩ꯫ ꯁꯤꯅ ꯑꯩꯈꯣꯏ ꯌꯨꯝ ꯃꯅꯥꯛꯇꯅꯤ꯫ ꯌꯥꯝ ꯍꯥꯎꯔꯤ, ꯃꯌꯥꯝꯁꯨ ꯂꯥꯛꯑꯒ ꯁꯤꯒ ꯆꯥꯕ ꯌꯥꯅꯤ꯫ ꯍꯧꯔꯒ ꯄꯨꯔꯛꯑꯦꯁꯦ, ꯒꯔꯝ ꯒꯔꯝ꯫ ꯑꯩꯈꯣꯏ ꯖꯤꯂꯤꯕꯤ ꯆꯥꯔꯦ, ꯁꯤꯡꯒꯔꯥ ꯆꯥꯔꯦ꯫ ꯍꯧꯔꯤ ꯃꯥꯅꯦꯀꯣ꯫ ꯁꯤꯅ ꯐꯩ, ꯃꯣꯏ ꯃꯤꯅ ꯀꯁꯇꯃꯔ꯫ ꯃꯤꯗꯣ ꯃꯥꯒꯤ ꯃꯌꯦꯡ ꯇꯥꯔꯒ ꯁꯦ, ꯃꯣꯏꯁꯦ ꯁꯦ ꯈꯥꯂꯤ ꯑꯣꯏꯔꯒ ꯌꯣꯜꯂꯤꯁꯦ ꯐꯇꯥꯐꯠ꯫ ꯑꯁꯤꯅꯗꯤ ꯐꯩ, ꯁꯥ ꯁꯥꯅ ꯆꯥꯕ ꯐꯪꯉꯦ꯫ ꯍꯪꯉꯨꯔꯣ ꯀꯌꯥ? कितना हुआ? हम लोग का कितना हुआ? क्या क्या था आपका? दो सिंगाड़ा, और ये दो जलेबी और ये ये वाला? ये दो चाय, फिर ये वाला भी खाया था, मलाई लड्डू दो, दो मलाई लड्डू, दो सिंगड़ा, दो समोसा, दो मलाई लड्डू, दो चाय और जलेबी। जलेबी कितना है? हाँ, नहीं, अभी जो हम लोग को दिया 24 रुपीज़, उसमें ही? वाह, इतना ये। ꯑꯣ, ꯃꯥꯏꯁꯦ ꯄꯤꯊꯥꯁꯨ ꯂꯗꯨꯁꯨ ꯌꯣꯜꯂꯦ꯫ ꯅꯪ ꯒꯨꯖꯔꯥꯠꯇꯗꯤ ꯁꯤ꯫ ꯑꯁꯤꯁꯨ ꯌꯣꯜꯂꯦ꯫ ये नारियल का लड्डू है ना? ꯌꯨꯕꯤꯒꯤ ꯂꯗꯨꯁꯨ ꯌꯣꯜꯂꯦ ꯁꯤꯗ꯫ ये आज के है क्या? 24। आज डेट कितना है? 26। 25 का। 40। ये 20 का, ये 25 का। 60। ये सीमा लड्डू और ये वाला तिल, ये वाला अच्छा है, ꯁꯤ ꯇꯤꯜꯁꯤ꯫ ꯁꯤ ꯑꯅꯤꯁꯤꯃ ꯂꯩꯔꯅꯤ, ꯌꯨꯕꯤꯒꯤ ꯂꯗꯨꯒꯅꯦ ꯇꯤꯜꯒ꯫ ꯍꯧꯖꯤꯛꯁꯦ ये डिस्काउंट है क्या? लोगे तो इसमें डिस्काउंट होगा क्या? ये यूबी लड्डू से 60 और ये तिल का 40। ꯑꯣꯀꯦ, 100꯫ ꯌꯨꯕꯤ ꯂꯗꯨꯒ ꯇꯤꯜꯒꯤ ꯊꯣꯏꯗꯤꯡꯒꯤ ꯂꯗꯨꯒꯗꯤ ꯂꯩꯔꯦ꯫ ꯁꯤꯁꯤꯅꯤ ꯃꯌꯥꯝ, ꯅꯥꯊꯖꯤ, ꯑꯁꯦ ꯂꯥꯏꯠꯅ ꯐꯖ ꯎꯗꯦ꯫ ꯅꯥꯊꯖꯤ ꯁ꯭ꯋꯤꯠꯁ ꯍꯥꯏꯕ ꯀꯧꯔꯦ꯫ ꯁꯦ ꯑꯩꯈꯣꯏ ꯖꯣꯇꯤꯌꯥ ꯍꯥꯏꯗꯨꯒ ꯂꯩ꯫ ꯁꯣꯝ ꯁꯥꯏꯠꯇꯅ ICICI bank, state bank ꯂꯩ꯫ ꯁꯦ ꯑꯁꯣꯝꯅ ꯆꯨꯝꯅ ꯆꯠꯈ꯭ꯔꯒꯅ ꯀꯥꯍꯤꯂꯤꯄꯥꯔꯥ ꯂꯝꯕꯤ ꯑꯣꯏꯗꯣꯏꯅꯤ꯫ ꯑꯗꯨꯅꯤ ꯃꯌꯥꯝ, ꯆꯠꯂꯒꯦ꯫ ꯁꯤꯅꯤꯁꯦ ꯅꯥꯊꯖꯤ ꯁ꯭ꯋꯤꯠꯁ꯫ ꯑꯦꯗ꯭ꯔꯦꯁꯇꯨ ꯌꯦꯡꯍꯜꯂꯛꯀꯦ ꯃꯌꯥꯝꯗ꯫ ꯀꯤꯔꯣꯅꯥ, ꯀꯩ ꯍꯥꯏ, ꯀꯤꯔꯣꯅꯥ NH ꯀꯩꯅꯣꯅꯤ ꯃꯥꯏꯁꯦ, ꯑꯦꯟꯀ꯭ꯂꯦꯚ꯫ ꯑꯣ, ꯀꯤꯔꯣꯟꯍꯟꯁ ꯑꯦꯟꯀ꯭ꯂꯦꯚ, ꯀꯥꯍꯤꯂꯤꯄꯥꯔꯥ ꯔꯣꯗ, ꯖꯇꯤꯌꯥ, ꯒꯨꯋꯥꯍꯥꯇꯤ꯫ ꯃꯌꯥꯝꯁꯤꯒ ꯀꯣꯟꯇꯦꯛ ꯇꯧꯕ ꯌꯥꯅꯤ꯫ ꯅꯥꯊꯖꯤ ꯁ꯭ꯋꯤꯠꯁ ꯁꯤꯒ ꯁꯨꯃꯥꯏ ꯐꯪꯉꯤ꯫ ꯑꯁꯤ ꯀꯩꯅꯣꯅꯤ, ꯊꯣꯏꯗꯤꯡꯗꯨꯅꯤ, ꯑꯩꯈꯣꯏ ꯊꯣꯏꯗꯤꯡ ꯀꯧꯔꯤ, ꯑꯉꯧꯕ ꯊꯣꯏꯗꯤꯡꯗꯣ꯫ ꯍꯥꯏꯗꯤ ꯃꯀꯨ ꯈꯣꯛꯇꯣꯛꯑꯒ ꯑꯉꯧꯕꯅꯤ, ꯑꯃ ꯑꯃꯨꯕꯗꯨ ꯅꯠꯇꯦ꯫ ꯑꯁꯤꯅ ꯖꯨꯕꯤꯒꯤ ꯂꯗꯨ꯫ ꯃꯥꯅꯦ, ꯃꯥ ꯁꯤꯒ ꯄꯤꯊꯥꯁꯨ ꯐꯪꯉꯤ, ꯒꯤꯂꯥ ꯄꯤꯊꯥ, ꯍꯧꯀꯥꯟ ꯄꯤꯊꯥ, ꯂꯣꯏ ꯄꯣꯠ ꯐꯪꯉꯤ ꯁꯤꯒ꯫ ꯀꯦꯛ ꯑꯣ ꯀꯩꯌꯣ꯫ ꯑꯩ ꯉꯁꯥꯏ ꯎꯠꯈꯤꯕ ꯃꯌꯥꯝꯗꯨꯅꯤ ꯁꯤꯁꯤ꯫ ꯁꯤ ꯈꯛ ꯂꯩꯔꯦ꯫ ꯁꯤ ꯈꯣꯡꯗ꯭ꯔꯨꯝꯅꯤ ꯁꯦ ꯃꯌꯥꯝ꯫ ꯁꯤꯖꯟꯒꯤ ꯏꯪꯊꯝꯊꯥꯒꯤ ꯈꯣꯡꯗ꯭ꯔꯨꯝ ꯍꯥꯎꯔꯦ꯫ ꯑꯗꯣ ꯁꯤ ꯀꯌꯥꯝ, ꯀꯩ ꯍꯥꯏꯇꯥꯔꯦ, ꯅꯧꯔꯤ꯫ ꯁꯤꯁꯦ ꯌꯦꯡꯉꯨꯁꯦ ꯃꯌꯥꯝ, ꯃꯁꯛꯁꯨ ꯐꯖꯩ꯫ ꯁꯤꯁꯦ ꯆꯥꯒꯗ ꯄꯥꯝꯃꯨꯔꯦ꯫ ꯍꯦꯜꯊꯀꯤ ꯌꯥꯝ ꯐꯕꯅꯤ ꯁꯤꯁꯦ꯫ ꯕꯣꯏꯜ ꯆꯥꯔꯁꯨ ꯐꯩ, ꯉꯥꯜꯂ ꯆꯥꯔꯁꯨ ꯐꯩ꯫ ꯑꯩꯈꯣꯏꯗꯤ ꯈꯣꯡꯗ꯭ꯔꯨꯝꯒ ꯉꯥꯒꯁꯨ ꯆꯥꯏ, ꯍꯋꯥꯏꯖꯥꯔ ꯍꯥꯞꯆꯤꯜꯂꯁꯨ ꯆꯥꯏ, ꯁꯤꯝꯄꯜ ꯉꯧꯔꯁꯨ ꯆꯥꯏ, ꯈꯥꯖꯤꯡꯒ ꯉꯥ ꯃꯆꯥꯒ ꯈꯣꯡꯗ꯭ꯔꯨꯝꯁꯦ ꯂꯣꯏ ꯄꯨꯝꯅꯃꯛ ꯀꯩꯅꯣꯗ ꯍꯥꯎꯕꯅꯤ꯫ ꯃꯤꯔꯥꯃꯤꯁꯇꯁꯨ ꯍꯥꯎꯔꯤ, ꯉꯥ ꯌꯥꯎꯔꯁꯨ ꯍꯥꯎꯔꯤ꯫ ꯁꯤ ꯆꯥꯒꯗ ꯄꯥꯝꯃꯨꯔꯦ꯫ ꯑꯗꯣ ꯃꯁꯛ ꯐꯖꯩ ꯁꯤꯁꯦ꯫ ꯍꯣꯝ ꯄ꯭ꯔꯗꯛꯁꯟꯁꯦ ꯍꯥꯎ ꯅꯨꯄꯤꯅ ꯌꯣꯜꯂꯝꯃꯤꯅꯤ꯫ ꯑꯩꯈꯣꯏ ꯁꯤꯒ ꯄꯣꯠ ꯌꯣꯟꯕ ꯂꯥꯛꯏ, ꯑꯊꯥꯞ ꯑꯊꯥꯞꯄ ꯃꯐꯝꯗꯒꯤ꯫ ꯂꯣꯏ ꯌꯨꯝꯒꯤ ꯄꯣꯠ ꯅꯠꯇꯦ, ꯍꯤꯡꯒꯣꯜꯒꯤ ꯉꯥꯛꯇꯅꯤ ꯁꯤꯁꯦ꯫ ꯍꯥꯏꯗꯤ ꯃꯣꯏꯅ ꯃꯁꯥꯅ ꯊꯥꯕ, ꯕꯦꯄꯥꯔꯤꯗꯤ ꯑꯃ ꯑꯃꯗꯒꯤ ꯄꯨꯔꯛꯄ ꯅꯠꯇꯦ꯫ ꯌꯨꯝꯒꯤꯗꯣ ꯂꯦꯕꯨ ꯑꯃꯅꯦ ꯐ꯭ꯔꯤ ꯒꯤꯐꯇ ꯄꯤꯔꯛꯏꯕ ꯑꯃ ꯃꯨꯜꯂꯦꯕ ꯁꯤ ꯂꯦꯕꯨꯁꯦ꯫ ꯂꯦꯃꯟꯁꯦ ꯑꯩꯅ ꯒꯤꯐ ꯑꯣꯏꯅ ꯄꯤꯔꯣ ꯍꯥꯏꯕ, ꯅꯪ ꯑꯃꯨꯛꯀ ꯌꯨꯝꯗ ꯍꯟꯗꯣꯏ ꯁꯔꯨꯛꯄꯨꯗꯤꯅ꯫ ꯁꯤꯁꯦ ꯂꯦꯕꯨꯁꯦ ꯃꯁꯛ ꯐꯖꯕꯅ, ꯃꯅꯝ ꯅꯨꯡꯁꯤꯕꯅ, ꯁꯣꯔꯤ, ꯃꯅꯝ ꯅꯨꯡꯁꯤꯕꯅ ꯁꯤ ꯂꯦꯕꯨꯁꯤꯃ ꯐ꯭ꯔꯤ ꯒꯤꯐꯅꯤꯁꯦ꯫ ꯃꯣꯏꯅ ꯌꯣꯜꯂꯗꯤ ꯂꯨꯄꯥ 10ꯗ ꯌꯣꯜꯂꯤ ꯍꯥꯏꯕ ꯁꯤ ꯂꯦꯕꯨ ꯑꯃꯗ꯫ ꯁꯤ ꯍꯋꯥꯏ ꯊꯣꯡ ꯆꯥꯔꯁꯨ ꯁꯤ ꯌꯥꯔꯦ ꯂꯦꯕꯨꯁꯦ꯫ ꯏꯪꯊꯝꯊꯥꯗꯅꯤ ꯁꯦ, ꯃꯅꯝ ꯅꯨꯡꯁꯤ ꯏꯪꯊꯝꯊꯥ ꯂꯦꯕꯨꯁꯦ꯫ ꯁꯤ ꯃꯌꯥꯝꯗꯣ ꯑꯩ ꯁꯤꯌꯔ ꯇꯧꯅꯤꯡꯅ ꯇꯧꯔꯤꯅꯤ꯫ ꯚꯤꯗꯤꯑꯣ ꯑꯃ ꯁꯦꯝꯒꯦ ꯇꯧꯋꯦ꯫ ꯑꯗꯨꯒ ꯐꯗꯤꯒꯣꯝꯅꯦ, ꯂꯨꯄꯥ 10ꯒꯤ ꯃꯅꯝ ꯅꯨꯡꯁꯤꯕ ꯐꯗꯤꯒꯣꯝꯅꯤ ꯁꯤꯁꯦ ꯃꯌꯥꯝ꯫ ꯃꯅꯝ ꯅꯨꯡꯁꯤ, ꯃꯣꯏ ꯌꯨꯝꯒꯤ ꯐꯗꯤꯒꯣꯝꯅꯤ꯫ ꯁꯤꯁꯨ ꯂꯨꯄꯥ 10ꯒꯤꯅꯤ ꯁꯦ꯫ ꯁꯤꯁꯦ ꯈꯣꯡꯗ꯭ꯔꯨꯝ ꯕꯣꯏꯜ ꯆꯥꯕ ꯈ꯭ꯋꯥꯏꯗꯒꯤ ꯕꯦꯁꯅꯤ ꯍꯥꯏ꯫ ꯃꯤꯗꯤ ꯍꯤꯡꯅꯁꯨ ꯃꯥꯒꯤ ꯃꯍꯤ ꯊꯛꯑꯦꯕ, ꯖꯨꯁ ꯊꯛꯑꯦꯕ ꯑꯌꯨꯛꯇ ꯈꯣꯡꯗ꯭ꯔꯨꯝꯁꯦ꯫ ꯁꯤꯁꯦ꯫ সংঘটিত হয় নেকি বুলিও প্ৰশ্ন উত্থাপিত।